ꯃꯌꯥꯝ ꯑꯩ ꯀꯟꯗ꯭ꯔꯥ ꯊꯣꯡꯉꯛꯀꯦ ꯀꯟꯗ꯭ꯔꯥ ꯂꯩꯔꯛꯏ ꯁꯤꯒ ꯂꯩꯔꯦ ꯀꯟꯗ꯭ꯔꯥꯁꯤꯗ ꯌꯥꯝ ꯄꯥꯝꯖꯩꯀꯣ ꯑꯩ ꯑꯗꯨꯗꯨꯅ ꯁꯤꯁꯦ ꯆꯥꯝꯊꯣꯛꯑꯦ ꯐꯖꯅ ꯑꯅꯤꯈꯛ ꯂꯧꯔꯦ ꯑꯗꯩꯗꯤ ꯍꯧꯖꯤꯛ ꯃꯆꯨ ꯊꯨꯝ ꯀꯩꯀꯩ ꯇꯩꯔꯒ ꯕꯖꯥꯔ ꯇꯧꯈꯤꯒꯦꯀꯣ ꯃꯌꯥꯝ ꯕꯖꯥꯔ ꯇꯧꯔꯒ ꯑꯃꯨꯛ ꯊꯣꯡꯕꯗ ꯎꯠꯂꯛꯀꯦꯀꯣ ꯑꯗꯨ ꯃꯌꯥꯝ ꯃꯆꯨ ꯇꯩꯔꯦꯀꯣ ꯃꯣꯔꯣꯛ ꯃꯆꯨ ꯇꯩꯔꯦ ꯑꯩ ꯕꯖꯥꯔ ꯇꯧꯒꯦꯁꯦ ꯑꯩ ꯏꯊꯣꯟꯇ ꯆꯥꯗꯣꯏꯅꯤ ꯑꯉꯥꯡꯁꯤꯡ ꯆꯥꯔꯣꯏ ꯃꯌꯥꯝ ꯀꯟꯗ꯭ꯔꯥꯁꯦ ꯁꯤꯗ ꯂꯩꯔꯦ ꯑꯗꯨꯅꯀꯣ ꯑꯁꯤ ꯀꯟꯗ꯭ꯔꯥ ꯃꯃꯩ ꯑꯃꯒꯅꯦ ꯃꯇꯨꯝ ꯃꯆꯥꯁꯤꯡꯒꯅꯦ ꯃꯆꯨꯗ ꯇꯦꯛꯁꯠꯂꯨꯔꯒ ꯂꯧꯊꯣꯛꯏꯅꯦꯕꯀꯣ ꯑꯗꯨꯝ ꯕꯖꯥꯔ ꯇꯧꯒꯦꯅꯦ ꯇꯋꯥꯁꯤꯒꯅꯦ ꯍꯥꯏꯗꯤ ꯖꯥꯏꯅꯤꯀꯣ ꯃꯌꯥꯝ ꯁꯤꯁꯨ ꯖꯥꯏꯔꯒ ꯍꯌꯦꯡ ꯁꯧꯒ꯭ꯔꯤ ꯈꯪꯗꯦ ꯀꯩ ꯈꯪꯗꯦ ꯑꯗꯨꯝ ꯊꯥ ꯆꯥꯖꯥꯏꯅꯀꯣ ꯃꯌꯥꯝ ꯑꯗꯨꯗꯨꯒꯤꯅꯤ ꯁꯤ ꯖꯥꯏꯊꯣꯛꯏꯅꯤ ꯃꯌꯥꯝ ꯀꯟꯗ꯭ꯔꯥ ꯕꯖꯥꯔ ꯇꯧꯔꯒꯦ ꯁꯤꯒ ꯃꯌꯥꯝ ꯕꯖꯥꯔ ꯇꯧꯔꯤ ꯍꯧꯖꯤꯛ ꯂꯩꯔꯦ ꯒ꯭ꯔꯥꯁꯤ ꯕꯖꯥꯔ ꯇꯧꯔꯣꯏꯒꯦꯀꯣ ꯃꯌꯥꯝ ꯄꯨꯟꯅ ꯍꯥꯞꯆꯤꯜꯂꯒꯦ ꯃꯌꯥꯝ ꯑꯩ ꯀꯟꯗ꯭ꯔꯥ ꯉꯧꯕ ꯂꯣꯏꯔꯦ ꯁꯤꯗ ꯂꯩꯔꯦ ꯑꯃꯨꯛ ꯊꯣꯡꯅꯕ ꯇꯧꯔꯁꯤꯀꯣ ꯃꯌꯥꯝ ꯊꯣꯡꯉꯛꯑꯒꯦ ꯁꯤ ꯂꯩꯔꯦ ꯑꯩꯅ ꯈꯔ ꯑꯃ ꯖꯥꯏꯊꯣꯛꯈ꯭ꯔꯦ 2-3ꯒ ꯖꯥꯏꯊꯣꯛꯈ꯭ꯔꯦꯀꯣ ꯑꯗꯩꯗꯤ ꯀꯩꯅꯣ ꯇꯧꯔꯛꯑꯒꯦ ꯊꯣꯡꯉꯛꯑꯒꯦ ꯍꯧꯖꯤꯛꯅꯦ ꯃꯌꯥꯝ ꯈꯥꯡꯁꯤꯒ ꯁꯥꯍꯜꯂꯦ ꯍꯧꯖꯤꯛ ꯑꯩ ꯀꯟꯗ꯭ꯔꯥ ꯊꯣꯡꯅꯕ ꯇꯧꯔꯒꯦꯀꯣ ꯃꯌꯥꯝ ꯁꯣꯝꯗꯁꯨ ꯂꯥꯏ ꯈꯣꯏꯔꯝꯕꯩ ꯒꯦꯡ ꯌꯩꯔꯤ ꯑꯗꯨꯗꯨꯅ ꯍꯧꯖꯤꯛ ꯀꯟꯗ꯭ꯔꯥꯗ ꯁꯤꯒ ꯂꯩꯔꯦ ꯏꯃꯨꯟꯅꯔꯁꯤ ꯁꯤꯒꯅ ꯃꯆꯪꯗ ꯂꯩꯔꯦ ꯑꯩꯅ ꯈꯥꯃꯦꯟ ꯑꯁꯤꯟꯕꯤ ꯌꯦꯅꯝ ꯑꯂꯨ ꯁꯣꯏꯔꯦꯀꯣ ꯑꯗꯣ ꯍꯧꯖꯤꯛ ꯁꯤꯒ ꯂꯩꯔꯦ ꯀꯟꯗ꯭ꯔꯥꯗꯣ ꯑꯩ ꯊꯣꯡꯖꯤꯜꯂꯒꯦ ꯑꯗꯨꯗꯤ ꯊꯣꯡꯅꯕ ꯇꯧꯔꯒꯦꯀꯣ ꯊꯥꯎ ꯁꯥꯔꯦ ꯃꯌꯥꯝꯀꯣ ꯃꯌꯥꯝ ꯌꯦꯅꯝ ꯍꯥꯞꯄꯦ ꯁꯤꯒ ꯂꯩꯔꯦ ꯃꯌꯥꯝ ꯌꯦꯅꯝꯁꯦ ꯑꯩꯅꯅꯦ ꯃꯨꯟꯗꯕꯤꯗ ꯍꯥꯞꯄꯤꯅꯤꯀꯣ ꯉꯧꯔ ꯃꯨꯜꯂꯛꯇꯣꯏꯅꯤ ꯁꯤ ꯃꯀꯨꯞꯁꯦ ꯁꯨꯃꯥꯏꯅ ꯑꯣꯠꯈꯥꯏꯕꯤꯔꯒꯦ ꯑꯗꯨꯒ ꯑꯣꯠꯈꯥꯏꯔꯒ ꯍꯥꯎꯕꯅꯤ ꯃꯌꯥꯝ ꯌꯦꯅꯝꯁꯦꯀꯣ ꯃꯌꯥꯝ ꯍꯥꯏꯗꯤ ꯄꯨꯔꯥ ꯀꯥꯁꯜꯂꯒ ꯍꯥꯞꯀꯅꯨ ꯑꯂꯨ ꯁꯤꯅ ꯑꯂꯨꯁꯦ ꯉꯧꯔꯤꯁꯦꯀꯣ ꯌꯦꯅꯝꯁꯦ ꯑꯗꯨꯝ ꯃꯨꯜꯂꯛꯀꯅꯦꯕ ꯍꯥꯎꯕꯅꯦꯕꯀꯣ ꯌꯥꯝ ꯀꯥꯈ꯭ꯔꯒꯗꯤ ꯍꯥꯎꯇꯕꯅꯤ ꯑꯩꯅ ꯁꯪꯉꯤꯗ ꯍꯥꯞꯄꯗ ꯌꯥꯝ ꯃꯨꯟꯁꯜꯂꯛꯑꯦ ꯃꯌꯥꯝ ꯃꯁꯤꯅꯅꯦ ꯌꯦꯅꯝꯒꯤ ꯃꯅꯝ ꯅꯨꯡꯁꯤꯕꯗꯣ ꯊꯣꯛꯂꯛꯄꯅꯤ ꯃꯌꯥꯝ ꯌꯦꯅꯝ ꯀꯥꯔꯒ ꯑꯂꯨ ꯈꯪꯗꯦ ꯍꯥꯞꯄꯗꯣ ꯃꯅꯝ ꯅꯝꯗꯕꯅꯤ ꯁꯤꯁꯤꯗꯤꯀꯣ ꯍꯧꯖꯤꯛꯅꯦ ꯌꯦꯅꯝꯒꯤ ꯃꯅꯝ ꯅꯨꯡꯁꯤꯕ ꯃꯅꯝꯗꯣ ꯅꯝꯃꯦ ꯍꯧꯖꯤꯛ ꯃꯌꯥꯝ ꯈꯥꯃꯦꯟ ꯑꯁꯤꯟꯕꯤ ꯍꯥꯞꯄꯤꯔꯦ ꯃꯌꯥꯝ ꯑꯩꯈꯣꯏ ꯂꯥꯏꯠꯁꯦ ꯊꯥꯜꯂꯁꯤꯀꯣ ꯒꯦꯁꯀꯤ ꯃꯄꯥꯗ ꯊꯣꯛꯇꯣꯏꯅꯦ ꯁꯥꯏꯗ ꯊꯣꯛꯑꯦ ꯑꯗꯨꯃꯥꯏꯅ ꯊꯥꯜꯂꯁꯨ ꯊꯣꯛꯄꯅꯤ ꯃꯌꯥꯝ ꯈꯤꯇꯪ ꯍꯥꯞꯄꯒ ꯃꯌꯥꯝꯗꯨ ꯃꯆꯨꯅꯦ ꯃꯣꯔꯣꯛꯅꯦ ꯃꯔꯣꯏꯅꯦ ꯀꯣ ꯑꯣꯠꯈꯥꯏꯕꯤꯔꯒꯦ ꯉꯥꯁꯦ ꯂꯣꯏ ꯍꯥꯞꯄꯦꯀꯣ ꯉꯥꯁꯤꯒ ꯄꯨꯟꯅ ꯑꯣꯠꯀꯦ ꯃꯆꯨ ꯃꯣꯔꯣꯛ ꯃꯔꯣꯏꯁꯤꯒ ꯃꯍꯤ ꯍꯥꯏꯗꯤ ꯃꯁꯂꯥ ꯃꯍꯤ ꯍꯥꯞꯇ꯭ꯔꯤꯉꯩꯗꯀꯣ ꯁꯨꯃꯥꯏꯅ ꯍꯥꯞꯆꯤꯜꯂꯒ ꯑꯣꯠꯈꯥꯏꯕꯤꯒꯦ ꯁꯤꯅ ꯍꯥꯎꯋꯤ ꯃꯌꯥꯝ ꯈꯤꯇꯪ ꯀꯨꯞꯁꯟꯒꯦꯀꯣ ꯃꯍꯤ ꯍꯥꯞꯄꯤꯒꯦ ꯉꯥꯛꯇꯪ ꯀꯨꯞꯁꯤꯒꯦ ꯃꯌꯥꯝ ꯍꯧꯖꯤꯛ ꯃꯍꯤ ꯍꯥꯞꯄꯤꯔꯒꯦ ꯍꯥꯞꯄꯒꯅꯦ ꯉꯥꯛꯇꯪ ꯐꯨꯠꯈꯤꯒꯦ ꯃꯈꯣꯛ ꯑꯅꯤꯅꯤꯅ ꯑꯃ ꯇꯧꯈꯥꯏꯈ꯭ꯔꯦ ꯑꯗꯣ ꯍꯧꯖꯤꯛ ꯁꯨꯃꯥꯏꯅ ꯍꯥꯞꯄꯤꯔꯒ ꯉꯥꯛꯇꯪ ꯐꯨꯠꯄꯤꯒꯦꯀꯣ ꯑꯩꯅ ꯍꯧꯖꯤꯛꯀꯣ ꯃꯁꯂꯥ ꯃꯍꯤꯗꯣ ꯈꯔ ꯀꯪꯉꯛꯑꯦꯅꯅꯦ ꯃꯍꯤ ꯑꯆꯧꯕ ꯍꯥꯞꯄꯦꯀꯣ ꯍꯥꯏꯗꯤ ꯃꯍꯤ ꯌꯥꯝ ꯆꯥꯗꯕꯒꯤ ꯃꯍꯤꯗꯣ ꯍꯥꯞꯄꯦ ꯑꯗꯣ ꯍꯧꯖꯤꯛ ꯁꯨꯃꯥꯏꯅ ꯐꯨꯠꯁꯟꯕꯤꯔꯒꯦ ꯉꯥꯏꯍꯥꯛꯇꯪ ꯐꯨꯠꯈꯤꯁꯅꯨꯀꯣ ꯀꯪꯍꯟꯈꯤꯒꯦ ꯃꯌꯥꯝꯗꯣ ꯀꯌꯥꯝꯗ ꯁꯧꯔꯤ ꯄꯨꯡꯁꯦ ꯁꯥꯎꯅꯤꯡꯕꯅ ꯃꯩ ꯊꯥꯜꯂꯁꯨ ꯉꯥꯟꯗꯦ ꯃꯌꯥꯝ ꯁꯤꯗ ꯂꯩꯔꯦ ꯑꯗꯨ ꯐꯖꯅ ꯁꯧꯔꯦ ꯑꯩꯅ ꯐꯨꯠꯁꯟꯕꯗꯣ ꯂꯧꯊꯣꯛꯑꯒ ꯑꯣꯠꯄꯤꯒꯦ ꯑꯝꯇꯪꯒ ꯑꯂꯨ ꯑꯃꯈꯛ ꯊꯨꯒꯥꯏꯒꯦ ꯑꯅꯤꯈꯛ ꯂꯣꯏꯔ ꯎꯠꯂꯛꯑꯒꯦ ꯃꯌꯥꯝ ꯍꯥꯎꯒꯗꯕ ꯃꯥꯟꯕ꯭ꯔꯥ ꯃꯌꯥꯝ ꯀꯟꯗ꯭ꯔꯥꯁꯦ ꯑꯩꯗꯤ ꯌꯥꯝ ꯊꯤꯅ ꯄꯥꯝꯃꯤ ꯃꯔꯨ ꯃꯔꯥꯡ ꯁꯥꯕꯩꯁꯦꯀꯣ ꯉꯥ ꯑꯆꯧꯕꯗꯤ ꯆꯥꯅꯤꯡꯗꯦ ꯍꯥꯏꯗꯤ ꯀꯟꯗ꯭ꯔꯥꯒꯨꯝꯕ ꯉꯄꯥꯏꯒꯨꯝꯕ ꯁꯤ ꯌꯥꯝ ꯍꯥꯎꯔꯤꯅꯤ ꯁꯥꯒꯨꯝꯕꯁꯦ ꯃꯌꯥꯝꯁꯨ ꯄꯥꯝꯅꯕ꯭ꯔꯥ ꯃꯌꯥꯝ ꯑꯂꯨ ꯇꯛꯈꯥꯏꯔꯒꯅꯦ ꯑꯃꯨꯛ ꯎꯞꯁꯟꯈꯔꯦ ꯐꯖꯅ ꯁꯧꯈꯔꯦ ꯌꯥꯝ ꯐꯖꯅ ꯁꯧꯈꯔꯦ ꯃꯌꯥꯝ ꯌꯥꯝ ꯐꯖꯅ ꯁꯧꯔꯦ
ꯃꯨꯟꯗꯤ ꯃꯨꯜꯂꯛꯑꯅꯤ ꯍꯥꯏꯗꯤ ꯂꯣꯏꯁꯤꯟꯕ ꯌꯥꯔꯅꯤ ꯃꯌꯥꯝꯗꯨ ꯂꯣꯏꯔꯦ ꯍꯣꯔꯦꯟꯗꯤꯅꯦ ꯃꯩꯁꯦ ꯑꯗꯨꯝ ꯊꯛꯆꯟꯒꯤ ꯊꯥꯡꯖꯔꯒ ꯍꯥꯏꯗꯤꯅꯦ ꯀꯩꯅꯣ ꯇꯧꯔꯒ ꯏꯪꯉꯒ ꯊꯥꯡꯖꯔꯦ ꯍꯧꯖꯤꯛ ꯃꯈꯥꯗ ꯃꯌꯥꯝ sini ma'am ay kandala thongwa hawadra ma'am kay jum loraga ulaga tay suko awudi tawtre ma tay suko hazana salo kasi mo utbido la ulake ko ndo siga leire kandala thongba siga angoba leire siga thabi leire ma'am siga na anganba leire sini ma'am sigi mathel ꯆꯥꯁꯜꯂꯅꯤ ꯁꯨꯃꯥꯏꯅ ꯏꯟꯖꯥꯡꯁꯦ ꯇꯥꯊꯣꯛꯈ꯭ꯔꯦ ꯃꯌꯥꯝ ꯈꯔ ꯀꯩꯁꯨꯝ ꯅꯠꯇꯦ ꯏꯟꯖꯥꯡ ꯍꯥꯏꯗꯣ ꯆꯥꯛꯇ ꯍꯥꯞꯄ ꯇꯦꯡꯉꯣꯠꯇ ꯍꯥꯞꯄꯗꯤ ꯈꯔ ꯇꯥꯟꯅꯕꯅꯤ ꯃꯌꯥꯝꯀꯣ ꯑꯣꯍꯣ ꯑꯩꯅ ꯁꯣꯝꯗ ꯚꯤꯗꯤꯑꯣ ꯅꯝꯃꯨꯕ ꯑꯗꯨꯗꯨꯅꯅꯦ ꯚꯤꯗꯤꯑꯣꯗ ꯌꯦꯡꯉꯒ ꯍꯥꯞꯄꯨꯔꯦ ꯏꯟꯖꯥꯡꯁꯦ ꯑꯗꯨꯗꯨꯅ ꯇꯥꯒꯤꯅꯦ ꯃꯌꯥꯝ ꯑꯩ ꯀꯟꯗꯂꯥ ꯊꯣꯡꯕꯁꯦ ꯍꯥꯎꯒꯗ꯭ꯔꯥ ꯑꯇꯩ ꯋꯥꯔꯤꯗꯣ ꯇꯣꯛꯊꯣꯛꯀꯣ ꯃꯅꯝ ꯈꯣꯟꯅꯨꯡ ꯁꯦꯝꯃ ꯀꯟꯗꯂꯥꯁꯦ ꯃꯌꯥꯝ ꯑꯩ ꯍꯧꯖꯤꯛ ꯆꯥꯊꯔꯒꯦ ꯃꯌꯥꯝ ꯂꯣꯏꯁꯤꯜꯂꯒꯦ ꯃꯇꯥꯡꯁꯤꯗ ꯀꯣ ꯍꯥꯎꯅꯤ ꯍꯥꯎꯔꯣꯏ ꯍꯥꯏꯕꯤꯔꯣ ꯃꯌꯥꯝ